ꯃꯃꯥꯡꯒꯤ ꯄꯦꯟꯗꯂꯨꯝ ꯖꯥꯎꯖꯤꯡ ꯇꯧꯕꯗꯣ ꯑꯩꯈꯣꯏꯅ ꯉꯁꯤꯁꯨ ꯍꯥꯏꯐꯦꯠ ꯌꯦꯡꯃꯤꯟꯅꯔꯁꯤꯀꯣ ꯍꯥꯏꯗꯤ ꯋꯤꯛꯂꯤꯒꯤ ꯇꯧꯔꯛꯑꯣꯅ ꯍꯥꯏꯈꯤꯕꯗꯣꯀꯣ ꯋꯤꯛꯂꯤꯒꯤ ꯍꯥꯏꯔꯒꯗꯤ ꯁꯨꯝ ꯍꯥꯏꯗꯤ ꯅꯨꯃꯤꯠ ꯈ꯭ꯋꯥꯏꯗꯒꯤ ꯐꯕꯁꯦ ꯑꯩꯉꯣꯟꯗ ꯍꯟꯗꯛ ꯍꯞꯇꯥꯒꯤ ꯑꯣꯏꯅ ꯅꯨꯃꯤꯠ ꯈ꯭ꯋꯥꯏꯗꯒꯤ ꯐꯕꯁꯦ ꯍꯥꯏꯅ ꯈꯟꯕꯤꯔꯁꯦꯕ ꯍꯥꯏꯗꯤ ꯁꯤꯗꯀꯣ ꯍꯥꯏꯗꯤ ꯁꯤꯗ ꯑꯗꯨꯝ ꯄꯤꯔꯤꯅ ꯁꯤꯗ ꯗꯨꯀꯥꯟ ꯂꯩꯔꯛꯄ ꯌꯨꯝꯖꯀꯩ ꯁꯨꯃꯥꯏꯅ ꯄꯤꯔꯤꯁꯦ ꯍꯥꯏꯇꯥꯔꯦꯀꯣ ꯑꯩꯅ ꯀꯩꯅꯣꯝꯃ ꯇꯧꯒꯦꯅ ꯈꯟꯕ ꯅꯨꯃꯤꯠ ꯅꯠꯇ꯭ꯔꯒ ꯑꯩꯒꯤ ꯀꯔꯝꯕ ꯅꯨꯃꯤꯠꯅ ꯐꯒꯗꯒꯦ ꯍꯥꯏꯅ ꯋꯥꯈꯟꯁꯦ ꯑꯗꯨꯃꯥꯏꯅ ꯇꯧꯔ ꯈꯟꯕꯤꯕꯀꯣ ꯑꯗꯨꯒ ꯑꯩꯅ ꯀꯣꯏꯁꯟꯁꯀꯨꯝꯕ ꯂꯩꯔꯒꯗꯤ ꯑꯗꯨꯒꯤ ꯑꯟꯁꯔꯗꯣ ꯌꯦꯁ ꯑꯣꯔ ꯅꯣ ꯍꯥꯏꯔꯛꯄ ꯅꯠꯇ꯭ꯔꯒ ꯍꯥꯏꯗꯤ ꯑꯣꯏꯕ ꯌꯥꯏ ꯆꯥꯟꯁꯦꯁ ꯂꯩ ꯑꯣꯔ ꯂꯩꯇꯦ ꯍꯥꯏꯕꯗꯣ ꯍꯟꯗꯛ ꯍꯞꯇꯥꯒꯤ ꯑꯣꯏꯅꯀꯣ ꯑꯗꯨꯃꯁꯨ ꯍꯥꯏꯐꯦꯠꯇꯪ ꯌꯦꯡꯃꯤꯟꯅꯔꯁꯦꯀꯣ ꯑꯗꯒꯤ ꯁꯨꯝ ꯅꯝꯕꯔꯒ ꯄꯤꯔꯤꯁꯦꯀꯣ ꯅꯝꯕꯔꯒ ꯄꯤꯕꯁꯦ ꯑꯗꯨꯝ ꯍꯥꯏꯗꯤ ꯗꯦꯠ ꯋꯥꯏꯁ ꯑꯣꯏꯅꯁꯨ ꯑꯗꯨꯃꯥꯏꯅ ꯁꯤꯖꯤꯟꯅꯔꯁꯨ ꯌꯥꯏꯀꯣ ꯑꯗꯣ ꯁꯤꯁꯤꯃ ꯂꯩꯔꯦ ꯑꯗꯨꯒ ꯑꯩ ꯀꯩꯅꯣꯝꯃ ꯉꯁꯥꯏ ꯍꯥꯏꯍꯧꯗ꯭ꯔꯦꯀꯣ ꯑꯩꯈꯣꯏꯒꯤ ꯍꯌꯦꯡ ꯑꯦꯀꯥꯗꯁꯤꯀꯣ ꯍꯌꯦꯡ ꯑꯦꯀꯥꯗꯁꯤꯒꯤ ꯍꯥꯏꯗꯤ ꯂꯥꯏ ꯈꯨꯔꯝꯕꯒꯤ ꯇꯥꯏꯃꯤꯡ ꯈ꯭ꯋꯥꯏꯗꯒꯤ ꯐꯕꯁꯦ ꯑꯌꯨꯛꯀꯤ ꯄꯨꯡ 4ꯒꯤ ꯃꯇꯨꯡꯗꯒꯤ ꯑꯗꯨꯝ ꯌꯥꯔꯦꯀꯣ ꯑꯌꯨꯛꯀꯤ ꯄꯨꯡ 4ꯒꯤ ꯃꯇꯨꯡꯗꯒꯤ ꯑꯗꯨꯝ ꯈꯣꯏꯔꯝꯕꯤꯕ ꯌꯥꯔꯅꯤ ꯑꯗꯨꯒ ꯍꯪꯆꯤꯠꯀꯤ ꯑꯍꯤꯡ ꯐꯥꯎꯕ ꯑꯣꯏꯕꯕꯨꯗꯤ ꯑꯗꯣ ꯍꯌꯦꯡ ꯑꯌꯨꯛꯁꯦ ꯀꯃꯥꯏꯅ ꯇꯧꯒꯦꯗ ꯍꯌꯦꯡ ꯑꯌꯨꯛꯀꯤ 4ꯒꯤ ꯃꯇꯨꯡꯗꯒꯤ ꯑꯗꯨꯝ ꯈꯣꯏꯔꯝꯕꯤꯕꯗꯨꯅ ꯅꯨꯃꯤꯠ ꯆꯨꯞꯄ ꯑꯗꯨꯝ ꯃꯇꯝ ꯂꯩꯔꯕꯅꯤꯅ ꯑꯌꯨꯛꯇ ꯅꯪꯍꯧꯗ꯭ꯔꯦꯅ ꯈꯜꯂꯁꯦ ꯑꯌꯨꯛꯇ ꯊꯕꯛ ꯏꯪꯈꯥꯡ ꯆꯤꯟꯕ ꯈꯣꯠꯄ ꯍꯥꯏꯗꯤ ꯁꯨꯇꯤ ꯅꯨꯃꯤꯠ ꯅꯠꯇꯕꯅꯤ나 ꯃꯟꯗꯦ ꯑꯣꯏꯕꯅꯤꯅ ꯑꯌꯨꯛꯇ ꯅꯪꯍꯧꯗ꯭ꯔꯦ ꯍꯥꯏꯔꯒꯗꯤ ꯊꯕꯛ ꯑꯣꯐꯤꯁ ꯍꯜꯂꯛꯄꯒꯨꯝꯕ ꯀꯩꯒꯨꯝꯕꯗꯅꯦ ꯈꯪꯕ꯭ꯔꯥ ꯍꯥꯏꯗꯤ ꯄꯣꯠ ꯆꯩꯒꯨꯝꯕ ꯑꯗꯨꯝ ꯍꯩꯔꯥ ꯑꯣꯏꯅꯀꯣ ꯍꯩꯔꯥꯒꯨꯝꯕ ꯑꯣꯏꯅ ꯂꯩꯔꯒ ꯅꯨꯡꯗꯥꯡꯋꯥꯏꯔꯝ ꯑꯗꯨꯝ ꯈꯣꯏꯔꯝꯕꯤꯔꯁꯨ ꯌꯥꯔꯦꯀꯣ ꯑꯗꯣ ꯉꯁꯥꯏꯒꯤ ꯈꯣꯏꯔꯝꯕꯒꯤ ꯃꯑꯣꯡ ꯀꯔꯤ ꯀꯔꯥꯗꯤ ꯍꯥꯟꯅ ꯃꯃꯥꯡꯒꯤ ꯌꯥꯎꯈꯤꯕꯗꯣ ꯑꯗꯨꯃꯥꯏꯅ ꯑꯗꯨꯝ ꯍꯥꯏꯐꯦꯠ ꯑꯗꯨꯝ ꯆꯞ ꯃꯥꯟꯅꯩꯀꯣ ꯍꯥꯏꯗꯤ ꯐꯖꯅ ꯑꯩꯈꯣꯏꯅ ꯇꯧꯒꯦ ꯍꯥꯏꯔꯒꯗꯤ ꯅꯠꯇ꯭ꯔꯒꯁꯨ ꯑꯗꯨꯝ ꯍꯥꯏꯗꯤ ꯁꯝꯂꯞꯅ ꯑꯩꯅ ꯅꯤꯡꯖꯔꯤꯕ ꯏꯁꯣꯔꯗꯨꯗ ꯍꯥꯏꯇꯥꯔꯦꯀோ ꯑꯩꯅ ꯅꯤꯡꯖꯔꯤꯕ ꯏꯁꯣꯔꯗꯨꯗ ꯈꯤꯇꯪ ꯑꯩꯅ ꯑꯉꯝꯕ ꯑꯃ ꯀꯠꯄꯤꯕ ꯍꯥꯏꯇꯥꯔꯦꯀꯣ ꯍꯩꯔꯥ ꯑꯣꯏꯅ ꯀꯠꯄꯤꯌꯨꯀꯣ ꯍꯥꯏꯗꯤ ꯐ꯭ꯔꯨꯠꯁ ꯑꯥꯏꯇꯦꯝꯁ ꯑꯣꯏꯅ ꯀꯠꯄꯤꯌꯣ ꯍꯩ 3 ꯑꯣꯏꯒꯦꯔꯥ ꯅꯠꯇ꯭ꯔꯒ 5 ꯑꯣꯏꯒꯦꯔꯥ ꯑꯗꯨꯃꯥꯏꯅ ꯀꯠꯄꯤꯌꯣ ꯑꯗꯨꯒ ꯑꯩꯈꯣꯏꯒꯤ ꯗꯨꯞ ꯂꯩꯔꯦ ꯀꯦꯟꯗꯜ ꯂꯩꯔꯦ ꯑꯇꯩ ꯃꯩꯔꯥ ꯑꯩꯈꯣꯏꯅ ꯀꯠꯅꯤꯡꯕ ꯑꯗꯨꯃꯥꯏꯅ ꯑꯗꯨꯝ ꯀꯠꯄꯤꯕ ꯌꯥꯏꯀꯣ ꯑꯗꯣ ꯉꯁꯥꯏꯒꯤ ꯐꯣꯇꯣꯒꯨꯝꯕ ꯃꯃꯥꯡꯗ ꯑꯩꯈꯣꯏꯅ ꯌꯨꯁ ꯇꯧꯈꯤꯕ ꯈꯣꯠꯈꯤꯕ ꯂꯩꯅꯀꯣ ꯑꯗꯨꯃꯥꯏꯅ ꯇꯧꯔꯒ ꯑꯗꯨꯝꯕ ꯂꯩꯔꯁꯨ ꯀꯩꯁꯨ ꯑꯗꯨꯗ ꯑꯗꯨꯒꯤ ꯃꯃꯥꯡ ꯇꯧꯕꯤꯔꯁꯨ ꯌꯥꯔꯦ ꯅꯠꯇ꯭ꯔꯒ ꯑꯗꯨꯝ ꯁꯨꯃꯥꯡꯗ ꯀꯩꯗꯀꯣ ꯍꯥꯏꯗꯤ ꯑꯩꯅ ꯊꯥꯖꯕ ꯑꯩꯅ ꯅꯤꯡꯖꯕ ꯏꯁꯣꯔꯗꯨꯗ ꯑꯗꯨꯝ ꯀꯠꯆꯔꯁꯨ ꯌꯥꯔꯦꯀꯣ ꯁꯤꯁꯤꯅ ꯍꯌꯦꯡ ꯑꯦꯀꯥꯗꯁꯤꯒꯤꯀꯣ ꯑꯗꯨꯒ ꯐꯥꯁꯇꯤꯡ ꯇꯧꯕꯤꯕ ꯃꯤ ꯂꯩꯔꯒꯗꯤꯀꯣ ꯐꯥꯁꯇꯤꯡ ꯀꯟꯇꯤꯅ꯭ꯌꯨ ꯑꯗꯨꯝ ꯇꯧꯕꯤꯌꯣ ꯍꯥꯟꯅ ꯃꯃꯥꯡꯗꯒꯤ ꯇꯧꯔꯒ ꯂꯥꯛꯄ ꯉꯩ ꯍꯥꯏꯇꯥꯔꯦꯀꯣ ꯍꯥꯏꯗꯤ ꯑꯦꯀꯥꯗꯁꯤꯒꯤ ꯐꯥꯁꯇꯤꯡ ꯇꯧꯕꯤꯌꯣ ꯐꯥꯁꯇꯤꯡ ꯉꯝꯗ꯭ꯔꯦ ꯑꯦꯠꯂꯤꯁ ꯀꯩꯅꯣ ꯃꯦꯔꯥꯃꯦꯁꯀꯨꯝꯕꯗꯤ ꯆꯥꯕꯤꯌꯨꯀꯣ ꯍꯌꯦꯡꯁꯦꯀꯣ ꯍꯥꯏꯗꯤ ꯁꯥ ꯉꯥꯒꯨꯝꯕ ꯆꯥꯁꯟꯕꯤꯗꯕ ꯍꯥꯏꯗꯤ ꯚꯦꯖꯤꯇꯦꯔꯤꯌꯟ ꯉꯥꯛꯇ ꯑꯗꯨꯃꯥꯏꯅꯒꯨꯝꯕ ꯆꯥꯕꯤꯕꯀꯣ ꯅꯠꯇ꯭ꯔꯒ ꯑꯌꯨꯛ ꯐꯥꯁꯇꯤꯡ ꯇꯧꯔꯒ ꯅꯨꯡꯗꯥꯡ ꯉꯥ ꯍꯦꯟꯕ ꯑꯗꯨꯃꯥꯏꯅꯀꯣ ꯉꯥ ꯍꯦꯜꯂꯒ ꯍꯥꯏꯗꯤ ꯑꯩꯅ व्रत ꯀꯥꯏꯕ ꯃꯇꯝꯗꯣ ꯑꯗꯨꯃꯥꯏꯅ ꯀꯩꯅꯣ ꯇꯧꯕ ꯍꯥꯏꯇꯥꯔꯦꯀꯣ ꯑꯦꯀꯥꯗꯁꯤꯒꯤ व्रत ꯍꯥꯏꯁꯦ एकादशी खुदिंगमक्की व्रतसे ख्वाइदगी फब व्रत ओबे अतै अतै अखोइना कई हाइने अखोइना कइनोगी हेलिबा मयामसे थांगजा हेनबा अदगी ꯌꯨꯝꯖꯀꯩꯁ ꯍꯦꯟꯕ ꯂꯩꯕꯥꯛꯄꯣꯛꯄ ꯍꯦꯟꯕ ꯁꯒꯣꯜꯁꯦꯟ ꯍꯦꯟꯕ ꯁꯤꯒꯨꯝꯕꯁꯤꯅ ꯑꯃ ꯂꯩꯈ꯭ꯔꯦꯅ ꯑꯃꯨꯛ ꯍꯥꯏꯗꯤ ꯏꯁꯥꯒꯤ ꯁꯨꯝ ꯀꯩꯅꯣ ꯇꯧꯕ ꯑꯣꯏꯅ ꯑꯗꯣ ꯈ꯭ꯋꯥꯏꯗꯒꯤ ꯐꯕꯗꯤ व्रत ꯃꯌꯥꯝꯒꯤ ꯈ꯭ꯋꯥꯏꯗꯒꯤ ꯃꯥꯒꯤ ꯂꯤꯗꯔ ꯍꯥꯏꯇꯥꯔꯦꯀꯣ ꯑꯗꯨꯗꯨꯅ ꯍꯥꯏꯗꯤ ꯈ꯭ꯋꯥꯏꯗꯒꯤ ꯀꯩꯅꯣꯁꯦ ꯑꯆꯧꯕ ꯀꯩꯅꯣꯁꯤꯅꯀꯣ ꯍꯥꯏꯗꯤ ꯑꯦꯀꯥꯗꯁꯤꯒꯤ व्रतꯁꯤꯅꯦꯕ ꯑꯗꯨꯝ ꯃꯌꯥꯝ ꯇꯧꯔꯛꯄꯗꯨꯒ ꯁꯤ ꯑꯃ ꯇꯧꯕꯒ ꯑꯗꯨꯝ ꯆꯞ ꯃꯥꯟꯅꯕ ꯑꯣꯏꯕꯗꯨꯅ ꯁꯤꯁꯤꯃꯁꯨ ꯇꯧꯕꯤꯕ ꯌꯥꯏꯀꯣ ꯑꯗꯣ ꯇꯥꯏꯃꯤꯡ ꯑꯩꯅ ꯍꯥꯏꯈ꯭ꯔꯦꯀꯣ ꯑꯌꯨꯛꯀꯤ ꯄꯨꯡ 4ꯗꯒꯤꯅ ꯍꯪꯆꯤꯠꯀꯤ ꯅꯣꯡꯉꯥꯜꯂꯝꯗꯥꯏ ꯐꯥꯎꯕ ꯑꯍꯤꯡ ꯐꯥꯎꯕ ꯂꯩꯔꯦꯀꯣ ꯑꯗꯨꯅ ꯍꯌꯦꯡ ꯅꯨꯃꯤꯠ ꯆꯨꯞꯄ ꯇꯥꯏꯃꯤꯡ ꯑꯃ ꯍꯦꯛꯇꯗ ꯇꯧꯕꯤꯕ ꯑꯗꯣ ꯁꯤꯒꯤ ꯗꯥꯎꯖꯤꯡꯒꯤ ꯍꯥꯏꯐꯦꯠ ꯃꯦꯁꯦꯖ ꯀꯩ ꯈꯟꯕꯤꯔꯣꯀꯣ ꯍꯥꯏꯗꯤ ꯁꯣꯝꯅ ꯀꯩꯅꯣ ꯇꯧꯒꯗꯕ ꯍꯥꯏꯇꯥꯔꯦꯀꯣ ꯑꯗꯣ ꯅꯍꯥꯟꯒꯤ ꯈ꯭ꯔꯤꯁꯇꯨ ꯁꯤꯁꯤꯅ ꯇꯧꯔꯒ ꯌꯦꯡꯉꯁꯦꯀꯣ ꯍꯥꯏꯗꯤ ꯑꯩꯒꯤ ꯀꯣꯛꯇ ꯂꯩꯔꯤꯕ ꯍꯥꯏꯇꯥꯔꯦꯀꯣ ꯑꯩꯒꯤ ꯍꯧꯖꯤꯛ ꯃꯥꯏꯟꯗ ꯂꯩꯔꯤꯕ ꯀ꯭ꯋꯦꯁꯟꯁꯇꯣ ꯑꯗꯨ ꯈꯟꯕꯤꯔꯣ ꯑꯗꯨꯒ ꯑꯗꯨꯒꯤ ꯑꯟꯁꯔꯁ ꯀꯩ ꯂꯥꯛꯀꯦ ꯍꯥꯏꯕꯗꯨ ꯌꯦꯡꯃꯤꯟꯅꯔꯁꯦꯀꯣ ꯃꯌꯥꯝ नो ꯃꯄꯥꯁꯤꯗ ꯍꯥꯏꯗꯤ ꯍꯥꯏꯕꯗꯧꯅ ꯇꯧꯋꯦꯀꯣ ꯑꯗꯨꯗꯨꯅ ꯑꯩꯅ ꯈꯜꯂꯤꯕ ꯄꯣꯠ ꯀꯩꯅꯣꯃ ꯍꯥꯏꯔꯒꯗꯤ ꯅꯣ ꯑꯣꯏꯅꯗꯤ ꯑꯣꯏꯔꯦꯀꯣ ꯑꯗꯨꯒ ꯅꯨꯃꯤꯠꯀꯤ ꯑꯣꯏꯅ ꯍꯥꯏꯔꯒꯗꯤ ꯅꯨꯃꯤꯠ ꯑꯐꯕꯒꯨꯝꯕꯁꯦ ꯑꯩꯈꯣꯏꯅ ꯌꯨꯝꯖꯀꯩꯁ ꯅꯠꯇ꯭ꯔꯒ ꯀꯩꯅꯣꯁꯦ ꯂꯧꯕꯤꯕ ꯌꯥꯔꯦꯀꯣ ꯊꯥꯡꯖ ꯅꯨꯃꯤꯠꯀꯨꯝꯕꯁꯦꯀꯣ ꯍꯥꯏꯗꯤ ꯁꯤꯒꯤ ꯃꯥꯒꯤ ꯀꯩꯅꯣꯁꯤꯒꯤ ꯃꯆꯤꯟꯁꯤꯅꯀꯣ ꯍꯥꯏꯗꯤ ꯃꯥꯒꯤ ꯀꯩꯅꯣꯁꯤꯒꯤ ꯑꯩꯈꯣꯏꯒꯤ ꯄꯦꯟꯗꯂꯨꯝꯒꯤ ꯃꯆꯤꯟꯁꯤꯅ ꯇꯥꯕ ꯖꯒꯥꯗꯣ ꯍꯥꯏꯐꯦꯠ ꯁꯨꯃꯥꯏꯅ ꯇꯧꯔꯒ ꯑꯗꯨꯝ ꯇꯥꯏꯅꯀꯣ ꯂꯥꯁꯀꯤ ꯇꯥꯔꯛꯄꯗꯣ ꯑꯗꯨꯗꯣ ꯑꯣꯏꯗꯣꯏꯅꯦꯕꯀꯣ ꯑꯗꯨꯒ ꯀꯩꯅꯣꯃꯒꯤ ꯑꯟꯁꯔꯁ ꯑꯣꯏꯅ ꯍꯥꯏꯔꯒꯗꯤ ꯍꯧꯖꯤꯛꯀꯤ ꯑꯣꯏꯅꯗꯤ ꯅꯣ ꯑꯣꯏꯅ ꯍꯥꯏꯔꯤꯀꯣ ꯁꯤ ꯋꯤꯛꯂꯤꯅꯤꯀꯣ ꯍꯥꯏꯗꯤ ꯀꯩꯅꯣ ꯅꯠꯇꯦꯀꯣ ꯍꯥꯏꯗꯤ ꯆꯍꯤꯒꯤ ꯀꯩꯒꯤ ꯅꯠꯇꯦꯀꯣ ꯑꯣꯟꯂꯤ ꯋꯤꯛꯂꯤꯒꯤ ꯌꯦꯡꯕꯅ ꯍꯟꯗꯛ ꯍꯞꯇꯥꯒꯤ ꯑꯣꯏꯅꯗꯤ ꯍꯥꯏꯗꯤ ꯆꯥꯟꯁꯦꯁꯇꯣ ꯈꯇꯪ ꯀꯩꯅꯣ ꯇꯧꯅ ꯂꯩꯔꯦꯀꯣ ꯑꯗꯣ ꯅꯨꯃꯤꯠꯀꯤ ꯀꯩꯒꯤ ꯑꯐꯕ ꯍꯥꯏꯔꯒꯅ ꯍꯥꯏꯗꯤ ꯑꯩꯅ ꯇꯧꯒꯦ ꯀꯥꯏꯅ ꯈꯜꯂꯒ ꯂꯩꯕ ꯀꯩꯅꯣ ꯑꯣꯏꯔꯒꯅ ꯌꯨꯝꯖꯀꯩꯁ ꯇꯧꯕꯤꯕ ꯌꯥꯔꯦꯀꯣ ꯅꯠꯇ꯭ꯔꯒ
ꯊꯥꯡꯖ ꯅꯨꯃꯤꯠꯇ ꯇꯧꯕꯤꯕ ꯌꯥꯔꯦꯀꯣ ꯑꯗꯣ ꯁꯤꯗ ꯂꯩꯔꯦ ꯉꯁꯤꯒꯤ ꯀꯩꯅꯣꯁꯦ ꯍꯥꯏꯗꯤ ꯚꯤꯗꯤꯑꯣꯁꯦ ꯑꯦꯀꯥꯗꯁꯤꯒꯤꯗꯨꯁꯨ ꯃꯦꯟꯂꯤ ꯑꯗꯨꯒꯤꯁꯨ ꯑꯩ ꯁꯦꯌꯔ ꯇꯧꯒꯦꯅ ꯇꯧꯖꯔꯛꯄꯅꯤꯀꯣ ꯃꯌꯥꯝꯗ ꯊꯦꯡꯛ ꯌꯨ